ꯑꯍꯥꯟꯕꯗ ꯃꯔꯨꯑꯣꯏꯕ ꯄꯥꯎ꯫ ꯏꯝꯐꯥꯜꯗꯒꯤ ꯁꯦꯅꯥꯄꯇꯤꯗ ꯆꯦꯟꯈꯤꯕ ꯄꯦꯁꯦꯟꯖꯔ ꯕꯁ ꯀꯥꯡꯄꯣꯛꯄꯤ ꯗꯤꯁꯇ꯭ꯔꯤꯛꯀꯤ ꯉꯝꯈꯩ ꯒꯥꯝꯒꯤꯐꯥꯏꯒꯤ ꯒꯦꯠ ꯃꯅꯥꯛꯇ ꯊꯠꯇꯨꯅ ꯃꯈꯥ ꯆꯠꯍꯟꯈꯤꯗ꯭ꯔꯦ꯫ ꯇꯣꯡꯈꯤꯕ ꯅꯥꯒꯥ ꯄꯦꯁꯦꯟꯖꯔꯁꯤꯡ ꯀꯨꯝꯊꯍꯜꯂꯒ ꯑꯇꯣꯞꯄ ꯒꯥꯔꯤꯁꯤꯡꯗ ꯁꯦꯅꯥꯄꯇꯤ ꯇꯝꯅ ꯆꯠꯍꯟꯈ꯭ꯔꯦ꯫ ꯏꯝꯐꯥꯜꯗꯒꯤ ꯆꯨꯔꯥꯆꯥꯟꯗꯄꯨꯔ ꯇꯝꯅ ꯆꯠꯈꯤꯕ ꯕꯁ ꯕꯤꯁꯅꯨꯄꯨꯔ ꯗꯤꯁꯇ꯭ꯔꯤꯛꯀꯤ ꯀꯥꯡꯕꯥꯏꯗ ꯑꯥꯔꯃꯤꯒꯤ ꯀꯦꯁꯄꯔ ꯒꯥꯔꯤꯅ ꯊꯠꯂꯒ ꯃꯈꯥ ꯆꯠꯍꯟꯈꯤꯗ꯭ꯔꯦ꯫ ꯕꯁ ꯏꯝꯐꯥꯜ ꯇꯝꯅ ꯍꯟꯅ ꯍꯜꯂꯛꯈ꯭ꯔꯦ꯫ ꯑꯃꯗꯤ ꯂꯩꯊꯥꯎ ꯚꯤꯂꯦꯖꯇ ꯂꯩꯈꯤꯗ꯭ꯔꯕ ꯑꯊꯧꯕ 13ꯒ ꯆꯠꯃꯤꯟꯅꯈꯤꯕ ꯅꯍꯥ ꯑꯃꯁꯨ ARꯅ ꯏꯃꯨꯡꯒꯤ ꯃꯤꯑꯣꯏꯁꯤꯡꯗ ꯁꯤꯟꯅꯔꯛꯈ꯭ꯔꯦ꯫ ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣꯒꯤ ꯅꯨꯡꯊꯤꯜꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯃꯣꯅꯤꯀꯥꯁꯅ ꯁꯝꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔ ꯂꯩꯉꯥꯛꯅ ꯂꯥꯎꯊꯣꯛꯈꯤꯕꯒꯤ ꯃꯇꯨꯡ ꯏꯟꯅ ꯉꯁꯤꯗꯒꯤ ꯏꯝꯐꯥꯜꯗꯒꯤ ꯁꯦꯅꯥꯄꯇꯤ ꯐꯥꯎꯕ ꯄꯦꯁꯦꯟꯖꯔ ꯕꯁ ꯑꯃꯗꯤ ꯑꯇꯩ ꯒꯥꯔꯤꯁꯤꯡ ꯆꯦꯟꯕ ꯍꯧꯈ꯭ꯔꯦ꯫ ꯉꯁꯤ ꯑꯌꯨꯛ ꯄꯨꯡ 10ꯔꯣꯝ ꯇꯥꯕꯗ ꯄꯦꯁꯦꯟꯖꯔ ꯕꯁ ꯑꯃ ꯏꯝꯐꯥꯜꯒꯤ ꯑꯋꯥꯡ AOCꯗꯒꯤ ꯁꯦꯅꯥꯄꯇꯤ ꯐꯥꯎꯕ ꯁꯦꯀ꯭ꯌꯨꯔꯤꯇꯤ ꯑꯦꯁꯀꯣꯔꯠꯀ ꯂꯣꯏꯅꯅ ꯆꯠꯈꯤ꯫ ꯕꯁ ꯑꯗꯨꯗ ꯄꯦꯁꯦꯟꯖꯔ ꯈꯔ ꯇꯣꯡꯈꯤ ꯍꯥꯏꯔꯤ꯫ ꯅꯣꯔꯊ ꯏꯁ꯭ꯠ ꯋꯤꯟꯗꯣꯅ ꯐꯪꯕ ꯄꯥꯎ ꯑꯃꯒꯤ ꯃꯇꯨꯡ ꯏꯟꯅ ꯕꯁ ꯑꯗꯨ ꯏꯝꯐꯥꯜ ꯏꯁ꯭ꯠ ꯗꯤꯁꯇ꯭ꯔꯤꯛꯀ ꯀꯥꯡꯄꯣꯛꯄꯤ ꯗꯤꯁꯇ꯭ꯔꯤꯛꯀ ꯇꯥꯏꯅꯕ ꯉꯝꯈꯩ ꯑꯣꯏꯔꯤꯕ ꯒꯥꯝꯒꯤꯐꯥꯏꯗ "welcome two Kangpokpi" ꯍꯥꯏꯅ ꯍꯥꯟꯅ ꯊꯥꯔꯒ ꯂꯩꯕ ꯒꯦꯠ ꯑꯗꯨꯗ ꯊꯝꯂꯤꯕ ꯑꯆꯧꯕ ꯕꯦꯔꯤꯀꯦꯗ ꯌꯧꯗ꯭ꯔꯤꯉꯩꯗ ꯀꯨꯀꯤ ꯃꯣꯕꯁꯤꯡꯅ ꯊꯠꯂꯒ ꯃꯈꯥ ꯆꯠꯍꯟꯈꯤꯗ꯭ꯔꯦ ꯍꯥꯏꯔꯤ꯫ ꯄꯦꯁꯦꯟꯖꯔꯁꯤꯡ ꯑꯗꯨꯗꯤ ꯅꯥꯒꯥ ꯉꯥꯛꯇ ꯑꯣꯏꯕꯅ ꯕꯁꯇꯒꯤ ꯀꯨꯝꯊꯍꯜꯂꯒ ꯁꯦꯅꯥꯄꯇꯤꯔꯣꯝꯗ ꯂꯣꯀꯦꯜ ꯒꯥꯔꯤꯁꯤꯡꯗ ꯇꯦꯛꯇ ꯀꯥꯏꯗꯅ ꯆꯠꯍꯟꯈ꯭ꯔꯦ꯫ ꯏꯝꯐꯥꯜꯗꯒꯤ ꯄꯦꯁꯦꯟꯖꯔ ꯄꯨꯕ ꯕꯁ ꯂꯥꯛꯂꯦ ꯍꯥꯏꯕ ꯄꯥꯎ ꯀꯥꯡꯄꯣꯛꯄꯤ ꯗꯤꯁꯇ꯭ꯔꯤꯛ ꯃꯅꯨꯡꯗ ꯅꯨꯡꯁꯤꯠꯀꯨꯝꯅ ꯁꯟꯗꯣꯛꯈꯤꯕꯗꯒꯤ ꯃꯁꯤꯡ ꯌꯥꯝꯂꯕ ꯃꯤꯌꯥꯝ ꯂꯝꯕꯤ ꯁꯣꯔꯣꯛꯇ ꯊꯣꯛꯅꯔꯛꯄ ꯍꯧꯈꯤ꯫ ꯂꯣꯏꯅꯅ ꯀꯥꯡꯄꯣꯛꯄꯤ ꯕꯖꯥꯔ ꯊꯣꯡ ꯂꯣꯟꯁꯤꯟꯗꯨꯅ ꯃꯤꯌꯥꯝꯅ ꯄ꯭ꯔꯣꯇꯦꯁ꯭ꯠ ꯍꯧꯅꯕ ꯊꯧꯔꯥꯡ ꯍꯧꯈ꯭ꯔꯦ ꯍꯥꯏꯔꯤ꯫ ꯑꯃꯔꯣꯝꯗ, ꯁ꯭ꯇꯦꯠ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯀꯤ ꯈꯨꯠꯊꯥꯡꯗ ꯏꯝꯐꯥꯜꯗꯒꯤ ꯆꯨꯔꯥꯆꯥꯟꯗꯄꯨꯔ ꯐꯥꯎꯕ ꯄꯦꯁꯦꯟꯖꯔ ꯕꯁ ꯆꯦꯟꯅꯕ ꯊꯧꯔꯥꯡ ꯇꯧꯈꯤꯕꯒꯤ ꯃꯇꯨꯡ ꯏꯟꯅ, ꯕꯁ ꯑꯃ ꯏꯝꯐꯥꯜꯗꯒꯤ ꯆꯠꯈꯤꯕꯗ ꯀꯥꯡꯕꯥꯏꯗ ꯑꯥꯔꯃꯤꯒꯤ ꯀꯦꯁꯄꯔ ꯒꯥꯔꯤꯅ ꯊꯠꯇꯨꯅ ꯃꯈꯥ ꯇꯥꯅ ꯆꯠꯍꯟꯈꯤꯗ꯭ꯔꯦ꯫ ꯕꯤꯁꯅꯨꯄꯨꯔ ꯗꯤꯁꯇ꯭ꯔꯤꯛꯀꯤ ꯇꯣꯔꯕꯨꯡ ꯕꯪꯂꯥ ꯋꯥꯏꯈꯨꯔꯣꯛ ꯐꯥꯎꯕ ꯕꯁ ꯑꯗꯨ ꯌꯧꯁꯤꯟꯕ ꯉꯝꯈꯤꯗ꯭ꯔꯦ꯫ ꯐꯒꯥꯎꯆꯥꯎ ꯏꯈꯥꯏꯒꯤ ꯊꯣꯡꯈꯣꯡꯗꯒꯤ ꯒꯥꯔꯤ ꯑꯗꯨ ꯏꯝꯐꯥꯜ ꯇꯝꯅ ꯍꯟꯅꯕ ꯄꯦꯁꯦꯟꯖꯔ ꯆꯠꯅꯤꯡꯕ ꯌꯥꯎꯔꯕꯗꯤ ꯂꯥꯛꯅꯕ ꯂꯥꯎꯕꯗ ꯃꯤ ꯑꯃꯠꯇ ꯇꯣꯡꯗꯅ ꯗ꯭ꯔꯥꯏꯚꯔꯒ ꯍꯦꯟꯗꯤꯃꯦꯟ ꯈꯛꯇꯒ ꯇꯣꯡꯂꯒ ꯏꯝꯐꯥꯜ ꯇꯝꯅ ꯊꯧꯈꯤ ꯍꯥꯏꯔꯤ꯫ ꯁꯦꯀ꯭ꯌꯨꯔꯤꯇꯤ ꯄꯔꯁꯅꯦꯜꯁꯤꯡꯅ ꯂꯝꯕꯤꯒꯤ ꯅꯥꯛ ꯌꯦꯠꯇ ꯄꯩꯗꯨꯅ ꯉꯥꯛꯂꯕꯁꯨ ꯀꯥꯡꯕꯥꯏ ꯌꯧꯕꯗ ꯃꯈꯥ ꯆꯠꯄ ꯉꯝꯗꯅ ꯍꯟꯈꯤꯕꯅꯤ ꯍꯥꯏꯔꯤ꯫ ꯊꯥ ꯑꯁꯤꯒꯤ 4ꯗ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕ ꯂꯩꯊꯥꯎ ꯚꯤꯂꯦꯖꯇ ꯀꯨꯀꯤ ꯃꯤꯂꯤꯇꯦꯟꯠꯁꯤꯡꯅ ꯃꯩꯇꯩ ꯚꯣꯂꯨꯟꯇꯤꯌꯔ 13 ꯐꯥꯔꯒ ꯃꯤꯍꯥꯠ ꯊꯤꯅ ꯍꯥꯠꯄꯤꯈ꯭ꯔꯕꯁꯤꯡ ꯑꯗꯨꯒ ꯆꯠꯃꯤꯟꯅꯈ꯭ꯔꯒ ꯃꯐꯝ ꯈꯪꯗꯅ ꯂꯩꯔꯛꯈꯤꯕ ꯅꯍꯥ ꯑꯃ ꯄꯂꯦꯜ PSꯀꯤ ꯈꯨꯠꯊꯥꯡꯗ ARꯅ ꯏꯃꯨꯡ ꯃꯅꯨꯡꯗ ꯈꯨꯠꯁꯤꯟꯅꯈ꯭ꯔꯦ꯫ ꯀꯨꯀꯤꯁꯤꯡꯒꯤ ꯃꯈꯨꯠꯇꯒꯤ ꯍꯤꯡꯍꯧꯔꯕ ꯃꯇꯨꯡ ꯏꯃꯨꯡ ꯃꯅꯨꯡꯒꯤ ꯃꯤꯑꯣꯏꯁꯤꯡꯗ ꯁꯤꯟꯅꯈ꯭ꯔꯕ ꯅꯍꯥ ꯑꯗꯨꯒꯤ ꯃꯃꯤꯡ ꯂꯥꯏꯁ꯭ꯔꯝ ꯔꯥꯖꯦꯁ, ꯆꯍꯤ 26, ꯑꯄꯣꯛꯄ ꯅꯒꯦꯁꯣꯔ ꯀꯧꯏ, ꯍꯩꯔꯣꯛ ꯄꯥꯔꯠ 2 ꯀꯩꯊꯦꯜ ꯃꯃꯥꯡꯗꯒꯤꯅꯤ꯫ 26 ꯁꯦꯛꯇꯔ ꯑꯁꯥꯝ ꯔꯥꯏꯐꯜꯁ ꯄꯂꯦꯜꯒꯤ ꯃꯈꯥꯗ ꯂꯩꯕ 3 ꯑꯁꯥꯝ ꯔꯥꯏꯐꯜꯁꯅ ꯇꯦꯡꯅꯧꯄꯜ PSꯇ ꯁꯤꯟꯅꯔꯛꯄꯗꯒꯤ ꯑꯃꯨꯛ ꯇꯦꯡꯅꯧꯄꯜ ꯄꯨꯂꯤꯁꯅ ꯄꯂꯦꯜ PSꯇ ꯄꯨꯔꯛꯂꯒ ꯏꯃꯨꯡ ꯃꯅꯨꯡꯒꯤ ꯃꯤꯑꯣꯏꯁꯤꯡꯗ ꯁꯤꯟꯅꯔꯛꯈꯤꯕꯅꯤ꯫ ꯔꯣꯁꯟ ꯍꯧꯖꯤꯛ ꯃꯁꯥ ꯀꯥ ꯍꯦꯟꯅ ꯁꯣꯟꯊꯈꯤꯕꯅ ꯆꯠꯄ ꯐꯥꯎꯕ ꯉꯝꯗ꯭ꯔꯦ, ꯃꯈꯣꯡꯁꯨ ꯄꯣꯛꯊꯣꯛꯂꯦ ꯍꯥꯏꯔꯤ꯫ ꯁꯤꯔꯝꯒꯗꯧꯕꯗꯒꯤ ꯍꯤꯡꯍꯧꯔꯕ ꯍꯧꯖꯤꯛꯅ ꯃꯌꯨꯝꯗ ꯍꯜꯂꯛꯂꯕ ꯔꯥꯖꯦꯁ ꯌꯥꯎꯅ ꯃꯈꯣꯏ ꯃꯩꯇꯩ ꯅꯍꯥ ꯃꯥꯄꯟ ꯄꯨꯟꯁꯤꯜꯂꯒ ꯕꯔꯃꯥꯔꯣꯝꯗ ꯆꯠꯈ꯭ꯔꯁꯤ, ꯑꯃꯨꯛ ꯍꯟꯅ ꯂꯥꯛꯃꯤꯟꯅꯕꯁꯤꯡ ꯊꯤꯔꯔꯣꯏꯁꯤ ꯍꯥꯏꯗꯨꯅ ꯋꯥ ꯈꯟꯅꯕꯗ ꯔꯥꯖꯦꯁꯇꯤ ꯕꯔꯃꯥ ꯆꯪꯕ ꯉꯝꯂꯔꯣꯏ, ꯂꯩꯍꯧꯔꯒꯦ ꯍꯥꯏꯗꯨꯅ ꯂꯩꯍꯧꯈꯤ꯫ ꯃꯈꯣꯏ ꯅꯤꯄꯥꯟꯅ ꯆꯪꯈꯤ꯫ ꯃꯇꯝ ꯑꯗꯨꯗ ꯃꯍꯥꯛꯀꯤ ꯃꯣꯕꯥꯏꯜ ꯐꯣꯟꯁꯨ ꯌꯥꯎꯈꯤꯗ꯭ꯔꯦ꯫ ꯅꯣꯡꯃꯩ ꯀꯥꯞꯁꯤꯜꯂꯛꯄ ꯑꯗꯨꯗ ꯆꯦꯜꯂꯛꯄꯗ ꯇꯥꯍꯧꯔꯦ꯫ ꯃꯈꯣꯏ ꯅꯤꯄꯥꯟꯅ ꯆꯪꯈꯤ꯫ ꯀꯛꯆꯤꯡꯗꯒꯤ ꯑꯥꯔꯅꯣꯜ ꯀꯧꯕ ꯑꯃ ꯍꯤꯡꯍꯧꯔꯤꯕ ꯑꯗꯨ ꯃꯊꯟꯇ ꯀꯨꯀꯤ ꯃꯤꯂꯤꯇꯦꯟꯠꯁꯤꯡ ꯑꯗꯨꯗꯒꯤ ꯅꯥꯟꯊꯣꯛꯆꯈꯤꯕꯅꯤ ꯍꯥꯏꯅꯁꯨ ꯄꯥꯎꯒꯤ ꯂꯤꯈꯨꯜ ꯑꯁꯤꯅ ꯃꯈꯥ ꯇꯥꯔꯤ꯫ ꯄꯥꯎ ꯑꯁꯤꯅ ꯍꯥꯏ, ꯔꯥꯖꯦꯁ ꯂꯩꯍꯧꯔꯒ ꯃꯩꯇꯩ ꯅꯍꯥ ꯅꯤꯄꯥꯟ ꯕꯔꯃꯥ ꯆꯪꯈ꯭ꯔꯕ ꯃꯇꯨꯡ ꯗꯤꯁꯦꯝꯕꯔ 5-6 ꯐꯥꯎꯕꯗꯤ ꯔꯥꯖꯦꯁ ꯃꯈꯣꯏꯅ ꯄꯨꯈꯤꯕ ꯑꯆꯥ ꯑꯊꯛ ꯈꯔ ꯆꯥꯔꯒ ꯎꯃꯪꯗ ꯋꯥꯅ ꯂꯦꯟꯈꯤ꯫ ꯃꯗꯨꯒꯤ ꯃꯇꯨꯡ ꯅꯨꯃꯤꯠ 10ꯅꯤꯗꯤ ꯃꯍꯥꯛ ꯏꯁꯤꯡ ꯈꯔ ꯈꯔ ꯊꯛꯄ ꯅꯠꯇꯅ ꯀꯔꯤꯒꯨꯝꯕ ꯑꯃꯠꯇ ꯆꯥꯕ ꯐꯪꯈꯤꯗꯦ꯫ ꯃꯍꯥꯛꯅ ꯋꯥꯅ ꯋꯥꯅ ꯀꯅꯥ ꯈꯪꯍꯟꯗꯅ ꯂꯥꯛꯄꯅ ꯃꯔꯤꯡ ꯐꯨꯔꯨꯞꯅ ꯈꯨꯟꯗꯥꯕ ꯌꯥꯉꯧꯄꯣꯛꯄꯤ ꯈꯨꯟꯗ ꯗꯤꯁꯦꯝꯕꯔ 19ꯗ ꯌꯧꯔꯛꯄꯗꯒꯤ ꯈꯨꯟ ꯑꯗꯨꯒꯤ ꯃꯤꯑꯣꯏꯁꯤꯡꯅ ꯊꯦꯡꯅꯈꯤ꯫ ꯈꯨꯟ ꯑꯗꯨꯒꯤ ꯃꯤꯑꯣꯏꯁꯤꯡꯅ ꯔꯥꯖꯦꯁꯄꯨ ꯄꯣꯔꯒ ꯄꯨꯔꯛꯂꯒ 3 ARꯒꯤ ꯀꯥꯡꯕꯨꯗ ꯁꯤꯟꯅꯔꯛꯄꯅꯤ꯫ ARꯒꯤ ꯀꯦꯝꯞ ꯑꯗꯨꯗ ꯗꯤꯁꯦꯝꯕꯔ 21 ꯐꯥꯎꯕ ꯃꯍꯥꯛ ꯂꯩꯈꯤ, ꯑꯗꯨꯒ ꯉꯔꯥꯡ ꯇꯦꯡꯅꯧꯄꯜ PSꯇ ꯁꯤꯟꯅꯔꯛꯂꯕ ꯃꯇꯨꯡ ꯄꯂꯦꯜ PSꯇ ꯄꯨꯔꯛꯂꯒ ꯏꯃꯨꯡ ꯃꯅꯨꯡꯒꯤ ꯃꯤꯑꯣꯏꯁꯤꯡꯗ ꯁꯤꯟꯅꯔꯛꯈꯤꯕꯅꯤ ꯍꯥꯏꯔꯤ꯫ ꯆꯠꯂꯤꯕ ꯗꯤꯁꯦꯝꯕꯔ ꯊꯥ ꯑꯁꯤꯒꯤ ꯆꯩꯆꯠ 24ꯗꯒꯤ 28 ꯐꯥꯎꯕ ꯄꯟꯖꯥꯕꯀꯤ ꯃꯣꯒꯥꯗ Indian Red Cross Society Punjab State Branchꯅ ꯌꯨꯝꯕꯨ ꯑꯣꯏꯔꯒ ꯄꯥꯡꯊꯣꯛꯀꯗꯧꯔꯤꯕ National Youth Exchange Programme 2023ꯗ ꯁꯔꯨꯛ ꯌꯥꯔꯨꯒꯗꯕ Youth Red Cross, Indian Red Cross Society, IRCS, Manipur State Branchꯀꯤ team ꯉꯁꯤ ꯏꯝꯐꯥꯜ ꯊꯥꯗꯣꯛꯈ꯭ꯔꯦ꯫ ꯃꯅꯤꯄꯨꯔꯒꯤ ꯇꯤꯝ ꯑꯁꯤ IRCS Manipur state ꯕ꯭ꯔꯥꯟꯆꯀꯤ chairman Narendra Ningomba, vice chairman doctor ꯂꯥꯏꯁ꯭ꯔꯝ ꯃꯪꯂꯦꯝ, ꯁꯦꯀ꯭ꯔꯦꯇꯔꯤ ꯑꯊꯣꯛꯄꯝ ꯅꯕꯆꯟꯗ꯭ꯔ, ꯇ꯭ꯔꯦꯖꯔꯔ ꯅꯥꯎꯔꯦꯕꯝ ꯄ꯭ꯔꯦꯝꯖꯤꯠꯅ ꯂꯨꯆꯤꯡꯂꯤ ꯑꯃꯗꯤ ꯌꯨꯊ ꯑꯥꯔꯇꯤꯁꯠꯁꯤꯡꯒ ꯂꯣꯏꯅꯅ ꯃꯤꯑꯣꯏ 19ꯅ ꯁꯔꯨꯛ ꯌꯥꯔꯤ꯫ ꯃꯅꯤꯄꯨꯔꯒꯤ ꯇꯤꯝ ꯑꯁꯤꯅ ꯃꯅꯤꯄꯨꯔꯒꯤ ꯃꯍꯨꯠ ꯁꯤꯟꯗꯨꯅ ꯄꯦꯅꯥ, ꯃꯩꯇꯩ ꯏꯁꯩ, ꯃꯇꯝ ꯏꯁꯩ, ꯃꯩꯇꯩ ꯖꯒꯣꯏ, ꯄꯦꯅꯥ, ꯊꯥꯡ ꯇꯥ, ꯔꯤꯁꯥꯏꯇꯦꯁꯟ, ꯄꯦꯄꯔ ꯔꯤꯗꯤꯡꯅꯆꯤꯡꯕ ꯇꯣꯉꯥꯟ ꯇꯣꯉꯥꯟꯕ ꯍꯤꯔꯝꯁꯤꯡꯗ ꯄꯥꯡꯊꯣꯛꯀꯗꯕ ꯌꯨꯊ ꯑꯦꯛꯁꯆꯦꯟꯖ ꯄ꯭ꯔꯣꯒ꯭ꯔꯥꯝ ꯑꯗꯨꯗ ꯄꯔꯐꯣꯔꯃꯦꯟꯁ ꯎꯠꯀꯅꯤ ꯑꯃꯗꯤ ꯑꯇꯩ ꯁ꯭ꯇꯦꯠꯁꯤꯡꯒ ꯑꯊꯣꯏ ꯑꯍꯦꯟ ꯇꯥꯟꯅꯒꯅꯤ ꯍꯥꯏꯔꯤ꯫ ꯆꯠꯂꯤꯕ ꯆꯍꯤ ꯑꯁꯤꯗ ꯂꯥꯟꯒꯤ ꯆꯩꯅꯥ ꯆꯥꯎꯅ ꯐꯪꯂꯤꯕ ꯃꯣꯏꯔꯥꯡ ꯀꯦꯟꯗ꯭ꯔꯒꯤ ꯊꯝꯅꯥꯄꯣꯛꯄꯤꯗ ꯂꯧꯔꯣꯛ ꯃꯇꯝꯗꯁꯨ ꯅꯣꯡꯅ ꯃꯔꯝ ꯑꯣꯏꯔꯒ ꯈꯥꯎꯔꯕ ꯐꯧꯁꯤꯡ ꯏꯁꯤꯡꯅ ꯂꯣꯏꯅ ꯇꯥꯎꯊꯗꯨꯅ ꯑꯆꯧꯕ ꯑꯃꯥꯡꯕ ꯑꯃ ꯑꯣꯏꯈꯤꯕꯗꯒꯤ ꯂꯧ ꯑꯃꯨꯛ ꯅꯧꯅ ꯎꯅꯕ ꯂꯧꯃꯤꯁꯤꯡꯅ ꯊꯧꯔꯥꯡ ꯇꯧꯔꯤ꯫ ꯊꯧꯔꯥꯡ ꯑꯁꯤꯒꯤ ꯃꯅꯨꯡ ꯆꯟꯅ ꯊꯝꯅꯥꯄꯣꯛꯄꯤ ꯃꯈꯥ ꯂꯩꯀꯥꯏꯗꯒꯤ ꯀꯦ.ꯑꯩꯆ. ꯁ꯭ꯌꯥꯝꯀꯦꯁꯣ ꯀꯧꯕ ꯂꯧꯃꯤ ꯑꯃꯅ ꯇ꯭ꯔꯦꯛꯇꯔꯅ ꯂꯧꯑꯣꯟ ꯀꯌꯥ ꯈꯣꯏꯔꯕ ꯇꯨꯡꯗ ꯔꯣꯇꯥꯚꯦꯇꯔꯅ ꯑꯔꯣꯏꯕ ꯂꯧꯑꯣꯟ ꯈꯣꯏꯕ ꯂꯣꯏꯔꯗꯨꯅ ꯏꯟꯖꯤꯟꯗ ꯎꯀꯥꯏ ꯌꯥꯟꯗꯨꯅ ꯇꯛꯂꯒ ꯐꯧ ꯍꯨꯟꯅꯕ ꯊꯧꯔꯥꯡ ꯇꯧꯕ ꯂꯣꯏꯔꯦ꯫ ꯐꯧ ꯍꯨꯟꯒꯗꯧꯔꯤꯕꯁꯤꯒꯤ ꯃꯇꯥꯡꯗ ꯀꯦ.ꯑꯩꯆ. ꯁ꯭ꯌꯥꯝꯀꯦꯁꯣꯅ ꯍꯥꯏ, ꯃꯍꯥꯛꯅ ꯊꯥꯒꯗꯧꯔꯤꯕ ꯑꯁꯤ ꯊꯥ 2 ꯃꯈꯥꯏ ꯆꯥꯕꯤ ꯃꯈꯜꯒꯤ ꯐꯧꯅꯤ, ꯑꯗꯨꯅ ꯁꯣꯏꯕꯤ ꯉꯥꯝꯕꯤꯗ꯭ꯔꯗꯤ ꯐꯥꯏꯔꯦꯟ ꯊꯥꯗ ꯐꯧ ꯂꯣꯛꯀꯅꯤ ꯍꯥꯏꯈꯤ꯫ ꯗꯤꯁꯇ꯭ꯔꯤꯛꯁꯤꯒꯤ ꯑꯇꯩ ꯂꯧꯃꯤꯁꯤꯡꯁꯨ ꯏꯁꯤꯡ ꯐꯖꯅ ꯐꯪꯕ ꯂꯧꯐꯝꯁꯤꯡꯗ ꯂꯧꯔꯣꯛ ꯑꯅꯤꯔꯛ ꯂꯣꯛꯅꯕ ꯊꯧꯔꯥꯡ ꯇꯧꯔꯕꯗꯤ ꯍꯟꯗꯛ ꯀꯨꯀꯤꯁꯤꯡꯅ ꯂꯥꯟ ꯇꯧꯗꯨꯅ ꯂꯧ ꯂꯣꯛꯍꯟꯈꯤꯗꯕ ꯂꯧꯐꯝꯁꯤꯡꯒꯤ ꯐꯧꯊꯣꯛꯁꯤꯡ ꯑꯗꯨ ꯃꯦꯟꯁꯤꯟꯕ ꯉꯝꯒꯅꯤ ꯍꯥꯏꯅ ꯄꯥꯅꯔꯤ꯫ ꯑꯩꯅ ꯇꯧꯖꯔꯤꯕꯁꯦ ꯊꯥ 2 ꯃꯈꯥꯏ ꯆꯥꯕꯤ ꯐꯧꯗꯤꯁꯦ ꯀꯨꯝꯁꯤ ꯆꯍꯤꯗꯒꯤ ꯍꯧꯖꯒꯦꯅ ꯑꯩ ꯇ꯭ꯔꯥꯏ ꯇꯧꯖꯔꯦ꯫ ꯑꯗꯨꯕꯨ ꯑꯩꯅ ꯂꯣꯛꯀꯗꯧꯕ ꯃꯇꯝꯗꯤ ꯊꯥ 2 ꯃꯈꯥꯏ ꯆꯥꯕꯤꯁꯤꯗ ꯐꯥꯏꯔꯦꯟ ꯊꯥꯗ ꯂꯣꯛꯄ ꯌꯥꯏ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ To touch the pinnacles of success for your children, Get enrolled to one of the finest school in Northeast India, UNECO School. Excellence in Education. ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫ ꯃꯇꯝ ꯆꯥꯅ ꯂꯨꯍꯣꯡꯕ ꯍꯥꯏꯕꯁꯦ ꯑꯗꯣꯝꯒꯤ ꯄꯨꯟꯁꯤꯗ ꯃꯪꯖꯔꯤꯕ ꯃꯪꯂꯥꯟ ꯑꯗꯨ ꯃꯪꯐꯥꯎꯅꯅꯕ ꯍꯣꯠꯅꯕ ꯑꯃꯗꯤ ꯏꯃꯨꯡ ꯃꯅꯨꯡꯒꯤ ꯄꯥꯟꯗꯝ ꯑꯗꯨ ꯐꯪꯅꯅꯕ ꯍꯣꯠꯅꯕꯗ ꯑꯆꯧꯕ ꯃꯇꯦꯡ ꯑꯣꯏꯒꯗꯧꯔꯤꯕꯅꯤ꯫ ꯑꯗꯨꯅ ꯃꯇꯝ ꯆꯥꯅ ꯂꯨꯍꯣꯡꯕꯤꯌꯨ꯫ ꯂꯨꯍꯣꯡꯕꯒꯤꯗꯃꯛ ꯋꯥꯕꯤꯒꯅꯨ, ꯃꯇꯦꯡ ꯄꯥꯡꯖꯒꯦ꯫ ꯃꯇꯦꯡ ꯄꯥꯡꯖꯅꯕꯒꯤꯗꯃꯛ ꯂꯩꯖꯔꯦ ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯫ ꯑꯄꯥꯝꯕ ꯃꯑꯣꯡꯒꯤ ꯕꯣꯔꯒꯤ ꯀꯣꯛꯌꯦꯠ ꯌꯦꯠꯆꯔꯤ꯫ ꯑꯍꯣꯡꯕ ꯃꯃꯜꯗ ꯗ꯭ꯔꯦꯁ ꯋꯥꯏꯕꯤꯕ ꯑꯃꯗꯤ ꯂꯩꯕꯒꯤ ꯈꯨꯗꯣꯡꯆꯥꯕ ꯄꯨꯝꯅꯃꯛ ꯐꯪꯕꯤꯒꯅꯤ꯫ ꯂꯦꯡꯁꯤꯟꯕꯤꯔꯛꯎ, ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯫ ꯑꯁꯤꯗꯁꯨ ꯅꯠꯇꯅ ꯂꯨꯍꯣꯡ ꯈꯣꯡꯗꯣꯡꯕꯒꯤ ꯃꯦꯀꯞ, ꯐꯣꯇꯣꯒ꯭ꯔꯥꯐꯤ ꯑꯃꯗꯤ ꯚꯤꯗꯤꯑꯣꯒ꯭ꯔꯥꯐꯤ, ꯀꯦꯃꯦꯔꯥ ꯑꯍꯣꯡꯕ ꯃꯃꯜꯗ, ꯁ꯭ꯇꯦꯖ ꯗꯦꯀꯣꯔꯦꯁꯟꯅꯆꯤꯡꯕ ꯄꯨꯝꯅꯃꯛ ꯑꯍꯣꯡꯕ ꯃꯃꯜꯗ ꯐꯪꯕꯤꯒꯅꯤ꯫ ꯂꯦꯡꯁꯤꯟꯕꯤꯔꯛꯎ, ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ꯫ Phone number 9362323252 ꯑꯃꯗꯤ 9863842557꯫ ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯁꯤꯡ ꯄꯤꯖꯔꯤ꯫ ꯆꯩꯇꯟꯌ ꯏꯟꯁꯇꯤꯇ꯭ꯌꯨꯠ ꯑꯣꯐ ꯁꯪꯀ꯭ꯔꯤꯇꯅꯥ, CIS, ꯋꯥꯡꯈꯩ ꯊꯥꯡꯖꯝ ꯂꯩꯀꯥꯏꯒꯤ 23ꯁꯨꯕ ꯐꯥꯎꯟꯗꯦꯁꯟ ꯗꯦꯒꯤ ꯊꯧꯔꯝ ꯄꯥꯡꯊꯣꯛꯈ꯭ꯔꯦ꯫ ꯂꯥꯏꯔꯦꯝꯕꯤ ꯀꯝꯃ꯭ꯌꯨꯅꯤꯇꯤ ꯍꯣꯜ, ꯋꯥꯡꯈꯩ ꯊꯥꯡꯖꯝ ꯂꯩꯀꯥꯏꯗ ꯄꯥꯡꯊꯣꯛꯈꯤꯕ ꯊꯧꯔꯝ ꯑꯗꯨꯗ ꯃꯅꯤꯄꯨꯔ ꯁ꯭ꯇꯦꯠ ꯀꯂꯥ ꯑꯦꯀꯥꯗꯃꯤꯒꯤ ꯗꯤꯄꯨꯇꯤ ꯁꯦꯀ꯭ꯔꯦꯇꯔꯤ K ꯔꯥꯖꯨꯃꯅꯤ ꯁꯤꯡ, JNMDAꯒꯤ ꯔꯤꯇꯥꯌꯔꯗ ꯒꯨꯔꯨ ꯂꯣꯏꯅꯅ CISꯀꯤ ꯄ꯭ꯔꯁꯤꯗꯦꯟꯠ ꯅꯥꯃꯩꯔꯥꯛꯄꯝ ꯊꯝꯕꯥꯜ ꯑꯉꯧ ꯁꯤꯡ ꯑꯃꯗꯤ ꯑꯦꯁꯤꯁꯇꯦꯟꯠ ꯄ꯭ꯔꯣꯐꯦꯁꯔ ꯁꯪꯀ꯭ꯔꯤꯇꯟ MUC Mairembam ꯃꯅꯤꯇꯣꯟ ꯁꯤꯡꯅ ꯃꯊꯪꯁꯤꯠꯅ ꯆꯤꯐ ꯒꯦꯁ꯭ꯠ, ꯄ꯭ꯔꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯆꯤꯐ ꯒꯦꯁ꯭ꯠ ꯑꯣꯏꯅ ꯁꯔꯨꯛ ꯌꯥꯈꯤꯕ K ꯔꯥꯖꯨꯃꯅꯤ ꯁꯤꯡꯅ ꯍꯥꯏꯈꯤꯕꯗ, ꯁꯪꯀ꯭ꯔꯤꯇꯅ ꯑꯁꯤ ꯀꯗꯥꯏꯗ ꯂꯩꯈ꯭ꯔꯕꯒꯦ ꯍꯥꯏꯕꯁꯤ ꯀꯨꯞꯅ ꯅꯩꯅꯕ ꯆꯪꯏ꯫ ꯍꯣꯡꯂꯛꯂꯤꯕ ꯃꯇꯝ ꯑꯁꯤꯒꯤ ꯌꯥꯋꯣꯜꯗ ꯑꯩꯈꯣꯏꯒꯤ ꯂꯩꯖꯔꯤꯕ ꯃꯁꯛ ꯃꯑꯣꯡꯁꯤꯡ ꯍꯣꯡꯈꯤꯗꯅꯕ ꯆꯦꯛꯁꯤꯟꯅ ꯉꯥꯛ ꯁꯦꯟꯕꯒꯤ ꯇꯉꯥꯏ ꯐꯗꯕ ꯂꯩꯔꯤ꯫ ꯂꯥꯏꯔꯤꯛ ꯇꯝꯅ ꯇꯝꯅ ꯄ꯭ꯔꯣꯐꯦꯁꯅꯦꯜ ꯑꯣꯏꯅ ꯇꯧꯕ ꯌꯥꯕ ꯃꯔꯝꯅ ꯒꯥꯔꯖꯤꯌꯟꯁꯤꯡꯅ ꯍꯧꯒꯠꯂꯛꯂꯤꯕ ꯑꯉꯥꯡꯁꯤꯡꯕꯨ ꯑꯍꯜ ꯂꯃꯟꯁꯤꯡꯒꯤ ꯚꯛꯇꯤꯗ ꯇꯥꯛꯄꯤ ꯇꯝꯕꯤꯅꯕ ꯄꯨꯛꯅꯤꯡ ꯆꯤꯡꯁꯤꯟꯈꯤ꯫ ꯑꯣꯖꯥ ꯒꯨꯔꯨ ꯃꯁꯛ ꯈꯪꯅ ꯆꯪꯁꯤꯜꯂꯕ ꯃꯇꯝꯗ ꯃꯥꯏ ꯄꯥꯛꯄ ꯑꯣꯏꯒꯅꯤ ꯍꯥꯏꯈꯤ꯫ ꯊꯧꯔꯝꯒꯤ ꯃꯅꯨꯡ ꯆꯟꯅ ꯔꯥꯁꯃꯦꯟ ꯑꯍꯟꯕꯒꯤ ꯇꯣꯉꯥꯟ ꯇꯣꯉꯥꯟꯕ ꯃꯁꯛꯁꯤꯡ ꯎꯠꯈꯤ꯫ ꯑꯩꯈꯣꯏꯒꯤ ꯁꯪꯀ꯭ꯔꯤꯇꯟꯁꯦ ꯍꯧꯖꯤꯛꯁꯦ ꯀꯗꯥꯏꯗ ꯂꯩꯈ꯭ꯔꯒꯦ ꯍꯥꯏꯕꯁꯤꯃ, ꯀꯗꯥꯏ ꯐꯥꯎꯗ ꯑꯩꯈꯣꯏꯁꯦ ꯀꯌꯥꯝ ꯀꯨꯝꯊꯈ꯭ꯔꯒꯦ ꯍꯥꯏꯕꯁꯤꯃ, ꯆꯥꯎꯈꯠꯄꯗꯤ ꯅꯠꯇꯦꯀꯣ ꯑꯩꯈꯣꯏꯁꯦ, ꯁꯪꯀ꯭ꯔꯤꯇꯟꯁꯦ ꯁꯨꯝ ꯁꯤꯊꯔꯛꯏꯅꯦꯕ꯫ ꯑꯗꯨꯕꯨ ꯃꯤꯅꯤꯁꯇ꯭ꯔꯤ ꯑꯣꯐ ꯀꯩꯅꯣꯅ ꯑꯩꯈꯣꯏꯒꯤ ꯏꯟꯇꯦꯟꯖꯤꯕꯜ ꯀꯜꯆꯔꯦꯜ ꯍꯦꯔꯤꯇꯦꯖ ꯌꯨꯅꯦꯁꯀꯣꯅꯗꯤ ꯃꯥꯁꯦ ꯂꯤꯁ ꯇꯧꯗꯅ ꯃꯁꯤ ꯃꯥꯡꯕ ꯌꯥꯗꯕ ꯑꯩꯈꯣꯏꯒꯤ ꯏꯟꯇꯦꯟꯖꯤꯕꯜ ꯄ꯭ꯔꯣꯄꯔꯇꯤ ꯑꯃ ꯑꯣꯏꯔꯦꯅ ꯋꯥꯔꯜꯒꯤ ꯑꯣꯏꯅ ꯇꯧꯗꯅ ꯁꯛꯈꯪꯗꯅ ꯂꯩꯈ꯭ꯔꯕ ꯄꯣꯠ ꯑꯃꯁꯦ ꯑꯩꯈꯣꯏꯅ ꯍꯧꯖꯤꯛꯐꯥꯎ ꯑꯩꯈꯣꯏꯅ ꯁꯣꯏꯖꯕꯗꯒꯤ ꯀꯗꯥꯏꯐꯥꯎ ꯆꯤꯡꯊꯖꯈ꯭ꯔꯒꯦ ꯍꯥꯏꯕ ꯄꯣꯠꯁꯦ ꯑꯩꯈꯣꯏꯅ ꯂꯣꯏꯅꯃꯛ ꯁꯪꯀ꯭ꯔꯤꯇꯣꯟ ꯇꯧꯔꯤꯕ ꯑꯩꯈꯣꯏ ꯃꯁꯦꯟꯁꯤꯐꯥꯎ ꯒ꯭ꯌꯥꯟ ꯇꯥꯃꯤꯟꯅꯗ꯭ꯔꯦꯕ꯫ ꯃꯅꯤꯄꯨꯔ ꯁꯥꯍꯤꯇ꯭ꯌ ꯁꯃꯤꯇꯤ ꯊꯧꯕꯥꯜ ꯑꯃꯗꯤ ꯀꯕꯤ ꯂꯩꯇꯥꯟꯊꯦꯝ ꯔꯥꯝ ꯁꯤꯡ ꯃꯦꯃꯣꯔꯤꯌꯦꯜ ꯇ꯭ꯔꯁ꯭ꯠ ꯊꯧꯕꯥꯜ ꯑꯅꯤꯅ ꯄꯨꯟꯅ ꯈꯨꯠꯁꯝꯅꯅ ꯁꯤꯟꯗꯨꯅ ꯂꯩꯈꯤꯗ꯭ꯔꯕ ꯀꯕꯤ ꯂꯩꯇꯥꯟꯊꯦꯝ ꯔꯥꯝ ꯁꯤꯡꯒꯤ 100ꯁꯨꯕ ꯃꯄꯣꯛ ꯀꯨꯝꯑꯣꯟ ꯊꯧꯔꯝ ꯉꯔꯥꯡ ꯊꯧꯕꯥꯜ ꯋꯥꯡꯃ ꯇꯥꯕ ꯁꯣꯔꯣꯛ ꯃꯈꯥ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯃꯇꯝ ꯑꯃꯗ ꯊꯧꯕꯥꯜ ꯒꯔꯜꯁ LP ꯁ꯭ꯀꯨꯜꯗ ꯍꯦꯗ ꯄꯟꯗꯤꯠ ꯑꯣꯏꯔꯝꯗꯨꯅ ꯅꯦꯁꯅꯦꯜ ꯇꯤꯆꯔꯁ ꯑꯦꯋꯥꯔꯗ 1977 ꯑꯃꯗꯤ ꯁ꯭ꯇꯦꯠ ꯇꯤꯆꯔꯁ ꯑꯦꯋꯥꯔꯗ 1978 ꯐꯪꯈꯤꯕꯗ ꯅꯠꯇꯅ ꯑꯏꯕꯒꯤ ꯂꯝꯗꯁꯨ ꯈꯣꯡꯗꯥꯗꯨꯅ ꯑꯏꯕ ꯀꯌꯥꯕꯨ ꯂꯝꯖꯤꯡ ꯂꯝꯇꯥꯛꯄꯤꯔꯝꯕ ꯀꯕꯤ ꯂꯩꯇꯥꯟꯊꯦꯝ ꯔꯥꯝ ꯁꯤꯡꯒꯤ ꯃꯄꯣꯛ ꯀꯨꯝꯑꯣꯟ ꯊꯧꯔꯝ ꯑꯗꯨꯗ ꯀꯕꯤ ꯂꯩꯇꯥꯟꯊꯦꯝ ꯔꯥꯝ ꯁꯤꯡ ꯃꯦꯃꯣꯔꯤꯌꯦꯜ ꯇ꯭ꯔꯁ꯭ꯠ ꯊꯧꯕꯥꯜꯒꯤ ꯄ꯭ꯔꯁꯤꯗꯦꯟꯠ ꯗꯣꯛꯇꯔ ꯊꯧꯅꯥꯎꯖꯝ ꯈꯣꯝꯗꯣꯟ, ꯃꯅꯤꯄꯨꯔꯤ ꯂꯤꯇꯔꯦꯔꯤ ꯁꯣꯁꯥꯏꯇꯤ ꯏꯝꯐꯥꯜꯒꯤ ꯄ꯭ꯔꯁꯤꯗꯦꯟꯠ ꯅꯣꯡꯃꯥꯏꯊꯦꯝ ꯀꯤꯔꯟ ꯀꯨꯃꯥꯔ, ꯃꯅꯤꯄꯨꯔ ꯁꯥꯍꯤꯇ꯭ꯌ ꯁꯃꯤꯇꯤ ꯊꯧꯕꯥꯜꯒꯤ president retired wing commander AK Devendra ꯑꯃꯗꯤ ꯁꯦꯅꯤꯌꯔ ꯑꯦꯁꯤꯁꯇꯦꯟꯠ ꯄ꯭ꯔꯣꯐꯦꯁꯔ ꯗꯣꯛꯇꯔ ꯇꯦꯟꯁꯨꯕꯝ ꯀꯨꯟꯖꯦꯁꯣꯔꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝꯒꯤ ꯃꯄꯨꯡ ꯑꯣꯏꯕ ꯁꯔꯨꯛ ꯑꯃ ꯑꯣꯏꯅ ꯑꯊꯣꯏꯕ ꯃꯤꯊꯨꯡꯁꯤꯡꯅ ꯂꯨꯆꯤꯡꯗꯨꯅ ꯂꯩꯈꯤꯗ꯭ꯔꯕ ꯀꯕꯤ ꯔꯥꯝ ꯁꯤꯡꯒꯤ ꯐꯣꯇꯣꯗ ꯂꯩ ꯀꯠꯇꯨꯅ ꯏꯀꯥꯏ ꯈꯨꯝꯅꯕ ꯎꯠꯄꯒ ꯂꯣꯏꯅꯅ ꯀꯕꯤꯅ ꯏꯗꯨꯅ ꯊꯝꯕꯤꯔꯝꯕ ꯁꯩꯔꯦꯡ ꯀꯌꯥ ꯄꯥꯊꯣꯛꯇꯨꯅ ꯇꯥꯃꯤꯟꯅꯈꯤ꯫ ꯑꯃꯗꯤ ꯑꯏꯕ ꯍꯦꯃꯝ ꯒꯝꯚꯤꯔꯅ ꯏꯕ ꯂꯪꯍꯤ ꯀꯧꯕ ꯁꯩꯔꯦꯡꯒꯤ ꯂꯥꯏꯔꯤꯛ ꯑꯃꯁꯨ ꯑꯊꯣꯏꯕ ꯃꯤꯊꯨꯡꯅ ꯐꯣꯡꯈꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯏꯝꯐꯥꯜꯗꯒꯤ ꯁꯦꯅꯥꯄꯇꯤꯗ ꯆꯦꯟꯈꯤꯕ ꯄꯦꯁꯦꯟꯖꯔ ꯕꯁ ꯀꯥꯡꯄꯣꯛꯄꯤ ꯗꯤꯁꯇ꯭ꯔꯤꯛꯀꯤ ꯀꯝꯈꯩ ꯒꯥꯝꯀꯤꯐꯥꯏꯒꯤ ꯒꯦꯠ ꯃꯅꯥꯛꯇ ꯊꯠꯇꯨꯅ ꯃꯈꯥ ꯆꯠꯍꯟꯈꯤꯗ꯭ꯔꯦ꯫ ꯇꯣꯡꯈꯤꯕ ꯅꯥꯒꯥ ꯄꯦꯁꯦꯟꯖꯔꯁꯤꯡ ꯀꯨꯝꯊꯍꯜꯂꯒ ꯑꯇꯣꯞꯄ ꯒꯥꯔꯤꯁꯤꯡꯗ ꯁꯦꯅꯥꯄꯇꯤ ꯇꯝꯅ ꯆꯠꯍꯟꯈ꯭ꯔꯦ꯫ ꯏꯝꯐꯥꯜꯗꯒꯤ ꯆꯨꯔꯥꯆꯥꯟꯗꯄꯨꯔ ꯇꯝꯅ ꯆꯠꯈꯤꯕ ꯕꯁ ꯕꯤꯁꯅꯨꯄꯨꯔ ꯗꯤꯁꯇ꯭ꯔꯤꯛꯀꯤ ꯀꯥꯡꯋꯥꯏꯗ ꯑꯥꯔꯃꯤꯒꯤ ꯀꯦꯁꯄꯔ ꯒꯥꯔꯤꯅ ꯊꯠꯂꯒ ꯃꯈꯥ ꯆꯠꯍꯟꯈꯤꯗ꯭ꯔꯦ꯫ ꯕꯁ ꯏꯝꯐꯥꯜ ꯇꯝꯅ ꯍꯟꯅ ꯍꯜꯂꯛꯈ꯭ꯔꯦ꯫ ꯑꯃꯗꯤ ꯂꯩꯊꯥꯎ ꯚꯤꯂꯦꯖꯇ ꯂꯩꯈꯤꯗ꯭ꯔꯕ ꯑꯊꯧꯕ 13ꯒ ꯆꯠꯃꯤꯟꯅꯈꯤꯕ ꯅꯍꯥ ꯑꯃꯁꯨ ARꯅ ꯏꯃꯨꯡꯒꯤ ꯃꯤꯑꯣꯏꯁꯤꯡꯗ ꯁꯤꯟꯅꯔꯛꯈ꯭ꯔꯦ꯫ ꯍꯧꯖꯤꯛꯀꯤ ꯑꯣꯏꯅꯗꯤ ꯅꯣꯔꯊ ꯏꯁ꯭ꯠ ꯋꯤꯟꯗꯣꯅ ꯁꯟꯗꯣꯛꯆꯔꯤꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫